ꯉꯁꯤꯗꯒꯤ ꯆꯍꯤ 66 million yearꯒꯤ ꯃꯇꯝꯗ ꯅꯤꯡꯊꯧꯒꯨꯝꯅ ꯍꯥꯏꯍꯨꯝꯗꯅ ꯍꯤꯡꯂꯝꯕ ꯗꯥꯏꯅꯣꯁꯔ ꯑꯃꯗꯤ ꯑꯥꯏꯁ ꯑꯦꯖ ꯃꯇꯝꯒꯤ woolly mammoth. ꯀꯔꯤꯒꯨꯝꯕ ꯏꯈꯪ ꯈꯪꯍꯧꯗꯅ ꯑꯩꯈꯣꯏꯒꯤ ꯃꯤꯃꯥꯡꯗ ꯊꯣꯛꯂꯛꯂꯕꯗꯤ ꯑꯩꯈꯣꯏꯒꯤ ꯄꯨꯛꯅꯤꯡ ꯋꯥꯈꯜꯗ ꯀꯔꯤꯃꯛꯇꯤ ꯐꯥꯎꯔꯛꯀꯅꯤ? ꯄ꯭ꯔꯤꯊꯤꯕꯤꯗꯒꯤ ꯃꯔꯨꯞ ꯃꯨꯠꯈ꯭ꯔꯕ ꯑꯃꯨꯛ ꯅꯧꯅꯅ ꯄꯤꯛꯇ꯭ꯔꯤ ꯂꯩꯃꯥꯏꯁꯤꯗ ꯈꯣꯡꯅꯅꯕꯒꯤꯗꯃꯛ ꯀꯟꯅ ꯍꯣꯠꯅꯔꯤꯕ ꯖꯤꯕ ꯇꯔꯥꯒꯤ ꯃꯔꯝꯗ ꯑꯩꯈꯣꯏ ꯄꯨꯟꯅ ꯈꯪꯃꯤꯟꯅꯁꯤ. Number 1. Biting and eatbacks. Woolly mammoth. Ice Age ꯃꯇꯝꯗ ꯍꯤꯡꯂꯝꯕ ꯖꯤꯕ ꯃꯈꯜ ꯑꯁꯤ ꯍꯧꯖꯤꯛꯇꯤ ꯄ꯭ꯔꯤꯊꯤꯕꯤꯗꯒꯤ ꯃꯨꯠꯈ꯭ꯔꯦ. ꯖꯤꯕ ꯑꯁꯤꯒꯤ ꯑꯆꯧꯕꯁꯤ ꯐꯤꯠ 9 ꯏꯟꯆꯤ 8 ꯐꯥꯎꯕ ꯋꯥꯡ ꯆꯥꯎꯏ.